ꯈꯨꯔꯨꯝꯖꯔꯤ ꯃꯌꯥꯝ ꯉꯁꯤꯗꯤ ꯀꯥꯡꯍꯧꯒꯤ ꯔꯦꯁꯤꯄꯤ ꯑꯃ ꯎꯠꯆꯒꯦ ꯔꯦꯁꯤꯄꯤꯁꯦ ꯌꯥꯝ ꯂꯥꯏꯕ ꯔꯦꯁꯤꯄꯤꯅꯤ ꯑꯗꯨꯁꯨ ꯍꯛꯆꯥꯡꯗꯗꯤ ꯌꯥꯝ ꯐꯕ ꯑꯗꯨꯒ ꯄꯣꯠꯇꯨꯁꯨ ꯌꯥꯝ ꯇꯥꯡꯗꯕ ꯄꯣꯠꯅꯦꯕ ꯑꯩꯅ ꯉꯧꯗꯣꯏꯁꯦ ꯑꯗꯨꯒ ꯍꯤꯡꯒꯣꯜꯗꯒꯤꯁꯨ ꯍꯦꯛꯂꯛꯄ ꯄꯣꯠꯅꯦ ꯑꯗꯨ ꯃꯌꯥꯝ ꯑꯝꯇꯪ ꯍꯧꯖꯤꯛꯀꯤ ꯔꯦꯁꯤꯄꯤꯁꯦ ꯀꯩ ꯉꯧꯗꯣꯏꯅꯣꯗꯣ ꯑꯩ ꯎꯠꯆꯔꯛꯑꯒꯦ ꯑꯗꯨꯒ ꯍꯥꯏꯗꯣꯛꯑꯔꯣꯏ ꯚꯤꯗꯤꯑꯣꯗꯣ ꯌꯦꯡꯕꯤꯅꯕ ꯃꯌꯥꯝ ꯑꯗꯨꯒꯤ ꯉꯧꯕꯗꯣ ꯎꯠꯆꯔꯛꯑꯒꯦ ꯌꯦꯡꯃꯤꯟꯅꯁꯤ ꯃꯌꯥꯝ ꯍꯧꯔꯒꯦ नया रेसिपी ꯑꯩꯅꯅꯦ ꯀꯥꯎꯗꯅꯕꯀꯣ ꯁꯨꯃꯥꯏꯅ ꯊꯦꯛꯀꯗꯕꯗꯣ ꯊꯥꯡ ꯑꯣꯏꯅ ꯂꯦꯟ ꯂꯩꯔꯝꯃꯦꯕ नहागे ꯚꯥꯞꯇꯣ तꯧꯕꯗꯨꯕꯨ ꯀꯩꯅꯣ ꯈꯪꯕ꯭ꯔꯥ ꯌꯥꯝ ꯁꯥꯕꯗꯣ ꯂꯥꯏꯕꯅꯤ ꯉꯁꯤ ꯑꯗꯨꯅꯦ ꯉꯁꯤꯅ ꯁꯤꯒ ꯆꯥꯕ ꯇꯧꯔꯤꯁꯦ ꯌꯥꯝ ꯀꯩꯅꯣ ꯁꯤꯅꯦ ꯑꯩꯅ ꯈꯜꯂꯤꯁꯦ ꯍꯥꯎꯕꯒ ꯌꯥꯅꯔꯒ ꯉꯁꯤꯒꯤ ꯀꯥꯡꯍꯧꯁꯦ ꯑꯩ ꯉꯧꯖꯒꯦ ꯃꯌꯥꯝ ꯑꯩꯒꯤ ꯁꯤꯒꯤ ꯂꯐꯣꯏꯁꯦ ꯅꯍꯥꯟ ꯅꯣꯡꯂꯩ ꯅꯨꯡꯁꯤꯠꯇ ꯇꯦꯛꯂꯛꯄꯅꯦ ꯃꯄꯨꯡ ꯐꯥꯗ꯭ꯔꯤꯕ ꯂꯐꯣꯏꯅꯦꯀꯣ ꯐꯖꯅ ꯆꯥꯝꯊꯣꯛꯄꯤꯔꯦ ꯑꯩꯒꯤ ꯂꯐꯣꯏ ꯑꯁꯪꯕꯒꯤ ꯔꯦꯁꯤꯄꯤꯁꯦ ꯑꯩ ꯌꯥꯝ ꯎꯠꯄꯅꯤ ꯄꯀꯧꯔꯥ ꯊꯣꯡꯕ ꯁꯤ ꯁꯦꯝꯕ ꯉꯁꯤꯒꯤꯁꯤꯅ ꯉꯧꯒꯦ ꯇꯧꯕꯅꯦ ꯃꯌꯥꯝ ꯁꯤꯒꯤꯁꯤꯅꯅꯦꯀꯣ ꯃꯆꯨꯒ ꯊꯨꯝꯒ ꯑꯩꯈꯣꯏ ꯂꯐꯣꯏꯁꯦ ꯌꯥꯝ ꯆꯨꯒꯟꯕꯅꯦꯕꯀꯣ ꯑꯗꯨꯒꯤ ꯑꯩꯈꯣꯏꯒꯤ ꯃꯆꯨꯒ ꯊꯨꯝꯒꯗ ꯇꯤꯡꯉꯗꯤ ꯃꯥꯁꯦ ꯃꯨꯁꯤꯜꯂꯛꯇꯕꯅꯦ ꯑꯗꯨꯒꯤꯅꯦ ꯁꯨꯃꯥꯏꯅ ꯁꯥꯡꯅ ꯁꯣꯏꯕꯤꯔꯅꯤ ꯂꯐꯣꯏꯁꯨ ꯈꯔ ꯄꯤꯛꯑꯦ ꯂꯣꯏꯔꯦ ꯁꯨꯃꯥꯏꯅ ꯑꯗꯨ ꯑꯩꯅ ꯁꯤꯒꯨꯝꯕꯒꯤ ꯔꯦꯁꯤꯄꯤꯁꯦ ꯐꯅꯌꯥꯝ ꯎꯠꯈ꯭ꯔꯕꯅꯦ ꯉꯁꯤꯅ ꯑꯅꯧꯕ ꯔꯦꯁꯤꯄꯤ ꯄꯣꯠ ꯑꯃꯒ ꯉꯧꯃꯤꯟꯅꯒꯦ ꯇꯧꯕꯅꯤ ꯈꯨꯠꯁꯤꯗꯤ ꯂꯣꯏ ꯆꯨꯔꯦ ꯑꯃꯨꯛꯇ ꯑꯗꯨꯅ ꯁꯤꯁꯦ ꯃꯨꯁꯜꯂꯛꯇꯅꯕꯒꯤꯅꯤ ꯀꯩꯅꯣꯒ ꯃꯆꯨꯒ ꯊꯨꯝꯒ ꯇꯤꯡꯉꯤꯁꯦ ꯁꯤ ꯌꯥꯝ ꯂꯩꯍꯧꯔꯤꯗꯣ ꯃꯌꯥꯝ ꯏꯔꯨꯖꯊꯣꯛꯄꯤꯔꯤꯅꯤ ꯃꯥꯁꯦ ꯑꯩꯅ ꯈꯔ ꯑꯃ ꯃꯥꯡꯉꯅꯤ ꯍꯥꯏꯗꯤ ꯂꯣꯏ ꯆꯥꯡꯉꯝꯄꯣꯠꯇꯦꯕ ꯑꯗꯩ ꯃꯥꯁꯦ ꯃꯨꯟꯁꯨ ꯃꯨꯜꯂꯛꯑꯔꯣꯏꯕ ꯍꯥꯏꯗꯤ ꯌꯥꯝꯅ ꯆꯥꯎꯗꯦꯕ ꯍꯩꯖꯤꯡ ꯐꯥꯗꯦꯕ ꯈꯤꯇꯪ ꯁꯤꯗꯩ ꯍꯩꯖꯤꯡ ꯐꯥꯔꯝꯃꯗꯤ ꯃꯨꯟꯖꯔꯛꯀꯗꯧꯅꯦꯕ ꯃꯌꯥꯝ ꯀꯔꯤꯒ ꯉꯧꯃꯤꯟꯅꯗꯣꯏꯅꯣ ꯍꯥꯏꯕꯗꯣ ꯑꯩ ꯉꯧꯔꯒ ꯁꯨꯝ ꯎꯠꯂꯛꯑꯒꯦ ꯑꯁ ꯊꯥꯎ ꯍꯩꯔꯦ ꯑꯗꯨꯒ ꯀꯥꯡꯍꯧ ꯉꯧꯗꯣꯏꯁꯦ ꯑꯩꯈꯣꯏ ꯂꯐꯣꯏ ꯑꯁꯪꯕꯁꯦ ꯍꯥꯟꯅ ꯈꯤꯇꯪ ꯉꯧꯊꯣꯛꯄꯤꯒꯗꯕ ꯍꯥꯏꯗꯤ ꯃꯥꯁꯦ 80% ꯃꯨꯛꯇꯤ ꯃꯨꯟꯅꯕ ꯍꯥꯟꯅ ꯉꯧꯊꯣꯛꯄꯤꯒꯗꯕ ꯀꯩꯒꯤꯅꯣꯗ ꯃꯥ ꯃꯊꯟꯇ ꯉꯧꯒꯗꯧ ꯅꯠꯇꯅ ꯄꯣꯠ ꯑꯅꯤ ꯉꯧꯁꯟꯃꯤꯟꯅꯕꯗꯀꯣ ꯂꯐꯣꯏꯗꯨꯒ ꯑꯩꯅ ꯍꯥꯞꯇꯣꯏꯕ ꯄꯣꯠꯇꯨ ꯉꯧꯁꯟꯃꯤꯟꯅꯕꯗ ꯃꯨꯟꯕꯒꯤ ꯆꯥꯡꯗꯤ ꯃꯥꯟꯅꯔꯣꯏꯕꯀꯣ ꯑꯗꯨꯅ ꯑꯗꯒꯤ ꯈꯤꯇꯪꯁꯨ ꯎꯏ ꯂꯥꯎꯔꯒ ꯈ꯭ꯔꯤꯁꯄꯤ ꯑꯣꯏꯔꯒ ꯂꯐꯣꯏꯁꯦ ꯍꯥꯎꯕ ꯍꯦꯟꯕꯅꯦꯕꯀꯣ ꯄꯨꯂꯞ ꯉꯧꯁꯟꯃꯤꯟꯅꯕꯗꯣ ꯍꯥꯎꯇꯕꯅꯦꯕꯀꯣ ꯑꯗꯨꯒꯤ ꯃꯥꯁꯦ ꯍꯥꯟꯅ ꯑꯩꯅ ꯐꯖꯅ ꯗꯤꯞ ꯐ꯭ꯔꯥꯏꯗꯤ ꯅꯠꯇꯕ ꯖꯁ ꯁꯦꯂꯣ ꯐ꯭ꯔꯥꯏ ꯇꯧꯔꯦ ꯍꯥꯏꯇꯥꯔꯦ ꯈꯤꯇꯪ ꯉꯧꯊꯣꯛꯄꯤꯔꯦꯀꯣ ꯑꯗꯨꯒ ꯁꯨꯃꯥꯏꯅꯁꯨ ꯃꯔꯛꯇ ꯌꯦꯡꯕꯤꯌꯣ ꯀꯥꯗꯅꯕ ꯑꯗꯨꯒ ꯃꯥꯒꯤ ꯃꯁꯛ ꯑꯃ ꯆꯦꯟꯖ ꯂꯥꯛꯀꯅꯦꯕ ꯑꯩꯈꯣꯏꯒꯤ ꯈꯤꯇꯪ ꯕ꯭ꯔꯥꯎꯟꯁꯨ ꯑꯣꯏꯁꯤꯜꯂꯛꯀꯅꯤ ꯑꯗꯨꯒ ꯎꯏ ꯂꯥꯎꯔꯛꯀꯅꯤ ꯃꯨꯜꯂꯦꯁꯨ ꯁꯨꯝ ꯈꯪꯉꯛꯀꯅꯦꯕꯀꯣ ꯑꯗꯨꯀꯥꯟꯗ ꯑꯃꯨꯛ ꯃꯥꯁꯦ ꯂꯧꯊꯣꯛꯑꯒ ꯑꯇꯣꯞꯄ ꯑꯩꯅ ꯍꯥꯞꯀꯗꯕ ꯑꯇꯣꯞꯄ ꯄꯣꯠꯁꯛꯇꯨꯒ ꯉꯧꯃꯤꯟꯅꯗꯣꯏꯅꯦꯕꯗꯣ ꯐꯅꯌꯥꯝ ꯃꯨꯟꯁꯤꯜꯂꯛꯑꯦ ꯃꯌꯥꯝꯗꯣ ꯈꯤꯇꯪ ꯃꯁꯥꯁꯦ ꯆꯞꯁꯤꯜꯂꯛꯏꯁꯦ ꯄꯤꯛꯁꯤꯜꯂꯛꯏꯁꯦ ꯁꯨꯃꯥꯏꯅ ꯈꯤꯇꯪ ꯉꯧꯕꯁꯨ ꯍꯥꯎꯕꯅꯦꯀꯣ ꯀꯩꯝ ꯌꯥꯎꯗꯕꯤꯗ ꯁꯨꯃꯥꯏꯅ ꯉꯧꯔꯒ ꯊꯨꯝ ꯃꯣꯔꯣꯛ ꯍꯥꯞꯄꯒ ꯑꯗꯨꯝ ꯍꯥꯎꯕꯅꯦ ꯂꯧꯊꯣꯛꯑꯒ ꯑꯗꯨꯝ ꯆꯥꯕꯀꯣ ꯃꯌꯥꯝ ꯃꯁꯛꯁꯦ ꯄꯨꯔꯥ ꯆꯦꯟꯖ ꯂꯥꯛꯑꯦꯗꯣ ꯀ꯭ꯔꯪꯁꯨ ꯂꯥꯎꯔꯛꯑꯦꯕꯀꯣ ꯑꯗꯨꯒꯤ ꯃꯁꯤ ꯌꯥꯔꯦ ꯃꯁꯤ ꯑꯩꯅ ꯂꯧꯊꯣꯛꯑꯅꯤ ꯍꯥꯏꯗꯤ ꯃꯥꯒꯤ ꯉꯧꯕꯁꯦ ꯑꯩꯈꯣꯏ ꯌꯨꯝꯂꯣꯝꯗ ꯍꯥꯏꯗꯤ ꯃꯅꯤꯄꯨꯔ ꯂꯣꯝꯗꯗꯤ ꯂꯐꯣꯏ ꯑꯁꯪꯕꯁꯦ ꯌꯥꯝ ꯆꯥꯟꯅꯗꯕꯅꯦ ꯑꯩꯁꯨ ꯁꯤꯗ ꯂꯥꯛꯄꯗꯒꯤ ꯍꯥꯏꯗꯤ ꯑꯁꯥꯝꯁꯤꯗ ꯂꯩꯕꯗꯒꯤ ꯃꯌꯥꯝꯅ ꯆꯥꯕ ꯑꯗꯒꯤ ꯑꯩꯒꯤ ꯀꯤꯆꯟ ꯒꯥꯔꯗꯦꯟꯗ ꯁꯨꯝ ꯍꯧꯕ ꯑꯗ ꯄꯥꯝꯃꯨꯗꯅꯀꯣ ꯑꯌꯥꯝꯕ ꯃꯇꯝꯗ ꯆꯥꯊꯣꯛꯑꯦ ꯑꯗꯨꯒ ꯂꯐꯣꯏꯁꯤꯒꯤ ꯀꯥꯟꯅꯕꯁꯨ ꯌꯥꯝ ꯂꯩꯗꯅꯀꯣ ꯂꯐꯣꯏꯁꯤ ꯌꯥꯝ ꯐꯕ ꯄꯣꯠꯅꯦꯕ ꯑꯩꯅ ꯍꯧꯖꯤꯛ ꯉꯧꯈꯤꯕꯗꯨꯒꯤ ꯊꯥꯎ ꯈꯔꯗꯨꯗ ꯑꯗꯨꯝ ꯑꯩ ꯍꯧꯖꯤꯛ ꯀꯥꯡꯍꯧꯁꯤ ꯉꯧꯕ ꯍꯧꯖꯔꯅꯤ ꯑꯩꯈꯣꯏ ꯖꯤꯔꯥ ꯄꯥꯎꯗꯔ ꯅꯠꯇꯕ ꯃꯔꯨ ꯈꯔ ꯊꯥꯗꯔꯦꯀꯣ ꯃꯌꯥꯝ ꯇꯦꯖꯄꯇꯥ ꯑꯃ ꯊꯥꯗꯔꯦ ꯁꯤꯡ ꯈꯔ ꯊꯥꯗꯔꯦ ꯆꯅꯝ खरा थादर तिलौ थादरने खरा यामना कांगौगी तिलौ खरा यामगना हेना हावे
ꯑꯗꯨꯒ ꯁꯤꯁꯤ ꯀꯔꯤ ꯄꯇꯥꯅꯤꯀꯣ ꯃꯌꯥꯝ ꯀꯔꯤ ꯄꯇꯥ ꯍꯩꯅꯗꯕ ꯃꯤꯗꯤ ꯆꯥꯗꯕ ꯌꯥꯎꯔꯝꯒꯅꯤ ꯑꯗꯣ ꯀꯔꯤ ꯄꯇꯥꯁꯤꯒꯤꯁꯨ ꯌꯥꯝꯅ ꯍꯛꯆꯥꯡꯗ ꯀꯥꯟꯅꯕ ꯄꯤꯕꯅꯤ ꯃꯌꯥꯝ ꯑꯗꯨꯒ ꯃꯣꯔꯣꯛ ꯑꯇꯦꯛꯄ ꯈꯔ ꯊꯥꯗꯔꯦ ꯑꯗꯨꯒ ꯐꯖꯅ ꯉꯥꯏꯍꯥꯛ ꯉꯧꯔꯅꯤ ꯑꯗꯣ ꯃꯌꯥꯝ ꯀꯥꯡꯍꯧꯒꯤꯅꯀꯣ ꯑꯩꯈꯣꯏꯒꯤ ꯃꯔꯣꯏꯁꯦ ꯌꯥꯝ ꯃꯨꯟꯕ ꯍꯥꯎꯇꯕꯅꯦ ꯑꯗꯨꯅ ꯈꯤꯇꯪ ꯊꯣꯊꯔꯛꯄꯒꯤ ꯖꯒꯥꯁꯦ ꯁꯤꯗ ꯑꯩꯅ ꯍꯧꯖꯤꯛ ꯍꯥꯞꯆꯤꯟꯅꯤ ꯍꯥꯏꯕ ꯉꯧꯃꯤꯟꯅꯅꯤ ꯍꯥꯏꯕꯗꯣ ꯆꯅꯥꯁꯦ ꯆꯅꯥ ꯉꯥꯡꯕ ꯃꯇꯣꯟꯁꯨ ꯈꯔ ꯊꯣꯛꯑꯕꯅꯤ ꯃꯇꯣꯟ ꯊꯣꯛꯄꯁꯤꯅ ꯈꯔ ꯍꯦꯟꯅ ꯍꯥꯎꯔꯦꯅ ꯅꯣꯡ ꯇꯤꯡꯉꯦꯗꯅꯀꯣ ꯑꯗꯨꯒ ꯐ꯭ꯔꯤꯖꯇ ꯅꯣꯡ ꯅꯤꯅꯤ ꯊꯝꯕꯗ ꯑꯗꯨꯝ ꯃꯇꯣꯟ ꯊꯣꯛꯑꯦ ꯃꯌꯥꯝ ꯑꯗꯨꯒ ꯅꯥꯀꯨꯞꯄꯤ ꯈꯔ ꯍꯥꯞꯆꯤꯜꯂꯦ ꯑꯗꯨꯒ ꯃꯌꯥꯝ ꯂꯐꯣꯏ ꯑꯁꯪꯕꯁꯦ ꯑꯩꯈꯣꯏꯒꯤ ꯆꯅꯥꯒ ꯉꯧꯕꯁꯨ ꯍꯥꯎꯋꯦ ꯌꯥꯝ ꯍꯥꯎꯋꯦ ꯑꯗꯣ ꯑꯂꯨꯒ ꯉꯧꯕꯁꯨ ꯍꯥꯎꯕꯅꯤ ꯁꯨꯡꯌꯥꯎ ꯌꯥꯎꯗꯅꯁꯨ ꯑꯗꯨꯝ ꯍꯥꯎꯕꯅꯤ ꯑꯗꯨꯒ ꯂꯐꯣꯏ ꯑꯁꯪꯕꯒꯤ ꯃꯁꯥꯒꯤ ꯑꯩꯈꯣꯏꯒꯤ ꯚꯤꯖꯤꯇꯦꯕꯜ ꯑꯣꯏꯖꯕ ꯂꯐꯣꯏ ꯑꯃꯁꯨ ꯂꯩꯕꯅꯦꯕꯀꯣ ꯌꯥꯝ ꯃꯁꯥ ꯐꯕ ꯑꯗꯣ ꯑꯩꯒꯤꯁꯤꯗꯤ ꯖꯍꯥꯖꯤꯅꯦ ꯖꯍꯥꯖꯤ ꯑꯩꯅ ꯂꯐꯣꯏ ꯚꯦꯔꯥꯏꯇꯤꯗꯣ ꯍꯤꯡꯒꯣꯜꯗ ꯍꯧꯖꯕꯅꯦꯕꯀꯣ ꯑꯗꯨꯒ ꯑꯩ ꯍꯧꯖꯤꯛ ꯀꯔꯤꯕ ꯃꯣꯔꯣꯛ ꯑꯉꯥꯡꯕ ꯈꯔ ꯊꯥꯛꯑꯦ ꯑꯁꯪꯕ ꯈꯔ ꯊꯥꯛꯑꯦ ꯑꯉꯥꯡꯕ ꯈꯔ ꯊꯥꯛꯑꯦ ꯑꯗꯣ ꯑꯩꯗꯤ ꯃꯣꯔꯣꯛꯇꯤ ꯈꯤꯇꯪ ꯌꯥꯝꯅ ꯆꯥꯒꯟꯕ ꯃꯤ ꯑꯣꯏꯗꯦ ꯃꯌꯥꯝ ꯑꯩꯅ ꯑꯦꯅꯤ ꯔꯦꯁꯤꯄꯤ ꯊꯣꯡꯕꯗ ꯃꯌꯥꯝ ꯎꯕꯤꯔꯝꯒꯅꯤ ꯃꯣꯔꯣꯛ ꯌꯥꯝ ꯊꯥꯛꯇꯕꯅꯦ ꯀꯩꯒꯤꯅꯣꯗ ꯃꯣꯔꯣꯛ ꯌꯥꯝ ꯊꯥꯛꯄ ꯆꯥꯕ ꯉꯝꯕ ꯃꯤ ꯑꯣꯏꯗꯕ ꯍꯥꯏꯇꯥꯔꯦ ꯌꯥꯝ ꯁꯥꯒꯟꯕꯗꯣ ꯑꯣꯏꯌꯦꯕꯀꯣ ꯃꯌꯥꯝ ꯐꯅꯌꯥꯝ ꯃꯨꯟꯁꯤꯜꯂꯛꯑꯦ ꯆꯅꯥꯁꯦ ꯍꯦꯛ ꯃꯨꯟꯕꯗ ꯑꯩꯒꯤ ꯉꯁꯥꯏꯒꯤ ꯑꯩꯅ ꯉꯧꯈꯤꯕ ꯀꯩꯅꯣꯗꯣ ꯂꯐꯣꯏꯗꯣ ꯑꯗꯣ ꯍꯥꯞꯆꯟꯗꯣꯏꯅꯦ ꯊꯨꯝ ꯊꯥꯛꯑꯦ ꯃꯌꯥꯝ ꯌꯥꯝ ꯃꯨꯟꯖꯜꯂꯛꯑꯦ ꯃꯁꯛꯁꯨ ꯐꯖꯔꯦ ꯑꯗꯨꯃꯥꯏ ꯆꯅꯥ ꯃꯨꯜꯂꯦ ꯃꯌꯥꯝ ꯌꯦꯡꯉꯨꯗ ꯈꯨꯠꯇꯤ ꯁꯥꯔꯤ ꯑꯩꯅ ꯉꯁꯤ ꯉꯧꯔꯤꯁꯦ ꯈꯤꯇꯪ ꯗ꯭ꯔꯥꯏ ꯑꯣꯏꯕ ꯀꯥꯡꯍꯧꯗꯨꯅꯤꯀꯣ ꯆꯣꯠ ꯂꯥꯎꯗꯕꯤ ꯃꯨꯜꯂꯦ ꯁꯤ ꯃꯇꯥꯡꯁꯤꯗ ꯑꯩꯒꯤ ꯉꯁꯥꯏꯒꯤ ꯁꯤꯒꯤꯁꯤ ꯊꯥꯗꯔꯅꯤ ꯂꯐꯣꯏꯗꯣ ꯃꯥꯗꯤ ꯃꯨꯟꯕꯒꯤ ꯀꯩꯝ ꯗꯔꯀꯥꯔ ꯇꯥꯗ꯭ꯔꯕꯅꯦꯕ ꯍꯥꯏꯗꯤ ꯇꯥꯎꯈ꯭ꯔꯕꯅꯦꯕ ꯑꯗꯨꯒ ꯑꯩ ꯍꯧꯖꯤꯛ ꯄꯣꯠ ꯈꯤꯇꯪ ꯑꯇꯩ ꯑꯇꯣꯞꯄ ꯄꯣꯠ ꯈꯤꯇꯪꯒ ꯍꯥꯞꯄꯛꯈꯤꯅꯤ ꯍꯥꯏꯗꯤ ꯈꯤꯇꯪ ꯍꯥꯎꯅꯕ ꯑꯇꯣꯞꯄ ꯃꯁꯥꯂꯥ ꯍꯥꯏꯇꯥꯔꯦꯀꯣ ꯑꯍꯥꯟꯕꯗ ꯑꯩꯒꯤ ꯅꯥꯀꯨꯞꯄꯤ ꯈꯔ ꯈꯥꯍꯧꯋꯤ ꯁꯤ ꯍꯥꯞꯄꯅꯤ ꯅꯥꯀꯨꯞꯄꯤꯁꯦ ꯍꯦꯛꯀꯦ ꯇꯧꯕꯅꯤ ꯅꯣꯡ ꯆꯨꯕꯗ ꯉꯝꯗ꯭ꯔꯦ ꯑꯗꯒꯤ ꯐꯗꯤꯒꯣꯝꯁꯨ ꯍꯥꯞꯄꯅꯤ ꯑꯗꯨꯒ ꯈꯤꯇꯪ ꯑꯣꯠꯄꯤꯔꯅꯤ ꯀꯣꯁꯥꯅ ꯑꯗꯨꯒꯅꯦ ꯃꯌꯥꯝ ꯀꯥꯡꯍꯧꯁꯦ ꯑꯩꯈꯣꯏꯒꯤ ꯃꯁꯥꯂꯥ ꯑꯃ ꯂꯩꯌꯦꯕꯀꯣ ꯑꯗꯨꯏꯗꯣ ꯍꯥꯞꯄ ꯌꯥꯝ ꯍꯥꯎꯋꯦ ꯀꯩ ꯃꯁꯥꯂꯥꯅꯣ ꯍꯥꯏꯗ ꯁꯤꯒꯤ ꯍꯩꯒꯤ ꯃꯁꯥꯂꯥ ꯀꯥꯏꯅ ꯆꯥꯠ ꯃꯁꯥꯂꯥ ꯍꯥꯏꯕꯗꯨꯁꯨ ꯌꯥꯝ ꯍꯥꯎꯋꯦ ꯈꯤꯇꯪ ꯍꯥꯏꯗꯤ ꯁꯤꯡꯇꯛ ꯌꯥꯛꯇꯛꯀ ꯇꯧꯔꯒꯀꯣ ꯌꯥꯝ ꯍꯥꯞꯄ ꯅꯠꯇꯕ ꯈꯤꯇꯪ ꯆꯥꯠ ꯃꯁꯥꯂꯥ ꯈꯤꯇꯪ ꯍꯥꯞꯄꯤꯔꯅꯤ ꯍꯥꯏꯗꯤ ꯆꯥꯛ ꯆꯪꯕꯅꯦꯕ ꯀꯣ ꯑꯔꯣꯏꯕꯗ ꯉꯧꯕꯗ ꯍꯥꯞꯇꯧ ꯅꯠꯇꯦꯀꯣ ꯑꯗꯨꯒ ꯁꯤꯒꯤ ꯃꯤꯊꯤ ꯃꯅꯥ ꯑꯀꯪꯕꯁꯦ ꯁꯤꯁꯨ ꯍꯥꯎꯋꯦ ꯁꯨꯃꯥꯏꯅ ꯈꯔ ꯀ꯭ꯔꯁ ꯇꯧꯕꯤꯔꯣ ꯑꯗꯨꯒ ꯍꯥꯞꯄ ꯀꯥꯡꯍꯧꯗ ꯍꯋꯥꯏꯗꯁꯨ ꯍꯥꯎꯕꯅꯤ ꯃꯤꯊꯤ ꯃꯅꯥꯁꯦ ꯄꯔꯥꯊꯥꯗꯁꯨ ꯍꯥꯎꯋꯦ ꯍꯧꯖꯤꯛ ꯎꯒꯤ ꯀꯩꯅꯣ ꯌꯥꯝ ꯅꯨꯡꯉꯥꯏꯇꯦ ꯁ꯭ꯇꯤꯜꯁꯤꯅ ꯉꯧꯔꯒꯦ ꯍꯧꯖꯤꯛ ꯂꯣꯏꯔꯦ ꯃꯌꯥꯝ ꯑꯩꯒꯤ ꯁꯤ ꯌꯦꯡꯉꯨ ꯀꯣ ꯈꯤꯇꯪ ꯊꯥꯡꯒꯠꯂꯛꯀꯦ ꯌꯦꯡꯉꯨ ꯇꯨ ꯍꯥꯎꯗꯧ ꯃꯥꯟꯕ꯭ꯔꯥ ꯃꯥꯟꯗꯕ꯭ꯔꯥ ꯃꯌꯥꯝꯁꯨ ꯆꯥꯕꯤꯌꯨ ꯂꯐꯣꯏꯗꯤ ꯌꯥꯝꯅ ꯍꯛꯆꯥꯡꯗ ꯌꯥꯝꯅ ꯐꯕꯅꯦ ꯍꯦꯜꯠꯇ ꯂꯣꯏꯔꯦ ꯉꯁꯤꯒꯤ ꯑꯣꯏꯅꯗꯤ ꯆꯥꯛꯁꯨ ꯌꯥꯝ ꯂꯥꯝꯃꯦ ꯋꯥꯎ ꯇꯥꯔꯦ